ꯕꯤꯁꯅꯨꯄꯨꯔ ꯗꯤꯁꯇ꯭ꯔꯤꯛꯀꯤ ꯏꯊꯥꯏꯗ ꯐꯥꯔꯃꯔꯁ ꯐꯤꯜꯗ ꯗꯦ ꯄꯥꯡꯊꯣꯛꯈ꯭ꯔꯦ꯫ ꯂꯧꯃꯤꯁꯤꯡꯗ ꯂꯧ ꯎꯕꯗ ꯆꯪꯗꯕ ꯌꯥꯗ꯭ꯔꯕ ꯄꯣꯠꯂꯝ ꯀꯌꯥ ꯌꯦꯟꯊꯣꯛꯈ꯭ꯔꯦ꯫ ꯈꯨꯔꯨꯝꯖꯔꯤ꯫ STV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯕꯤꯁꯅꯨꯄꯨꯔ ꯗꯤꯁꯇ꯭ꯔꯤꯛꯀꯤ ꯏꯊꯥꯏꯗ ꯐꯥꯔꯃꯔꯁ ꯐꯤꯜꯗ ꯗꯦ ꯄꯥꯡꯊꯣꯛꯈ꯭ꯔꯦ꯫ ꯂꯧꯃꯤꯁꯤꯡꯗ ꯂꯧ ꯎꯕꯗ ꯆꯪꯗꯕ ꯌꯥꯗ꯭ꯔꯕ ꯄꯣꯠꯂꯝ ꯀꯌꯥ ꯌꯦꯟꯊꯣꯛꯈ꯭ꯔꯦ꯫ North East Himalayan NEH component of AICRP on Rapeseed Mustard, Indian Council of Agricultural Research, Indian Institute of Rapeseed Mustard Research, Bharatpur, ꯔꯥꯖꯁꯊꯥꯟꯅ sponsor ꯇꯧꯗꯨꯅ All India Coordinated Research Project on Rapeseed Mustard, College of Agriculture, Iroisemba, Central Agricultural University, Imphal, ꯃꯅꯤꯄꯨꯔꯅ ꯁꯤꯟꯗꯨꯅ ꯏꯊꯥꯏ ꯕꯖꯥꯔ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ Director of Extension Education, COW Imphal, doctor NG ꯏꯕꯣꯌꯥꯏꯃꯅ ꯃꯅꯤꯄꯨꯔꯒꯤ ꯂꯧꯃꯤꯁꯤꯡ ꯑꯗꯨꯛꯀꯤ ꯃꯇꯤꯛ ꯍꯣꯠꯅꯕ ꯀꯜꯂꯤ, ꯄꯨꯊꯣꯛꯂꯤꯕ ꯄꯣꯠꯊꯣꯛꯁꯤꯡ ꯀꯔꯝꯅ ꯃꯥꯔꯀꯦꯠꯇ ꯌꯣꯟꯒꯅꯤ ꯍꯥꯏꯕꯒꯤ ꯋꯥꯈꯜꯂꯣꯟ ꯋꯥꯠꯄ ꯑꯃꯗꯤ ꯃꯥꯔꯀꯦꯠ ꯄ꯭ꯔꯥꯏꯁ ꯀꯝꯄꯤꯠ ꯇꯧꯕ ꯍꯩꯇꯕꯅ ꯄꯨꯊꯣꯛꯂꯤꯕ ꯄꯣꯠꯂꯝꯁꯤꯡ ꯌꯣꯟꯐꯝ ꯈꯪꯗꯕꯒꯤ ꯑꯋꯥꯕ ꯃꯥꯌꯣꯛꯅꯗꯕ ꯅꯠꯇꯦ꯫ ꯀꯥꯎꯅ ꯍꯪꯒꯥꯝ ꯊꯥꯎꯒꯤꯗꯃꯛꯇꯗꯤ ꯂꯧꯃꯤꯁꯤꯡꯗ ꯑꯋꯥꯕ ꯑꯃꯠꯇ ꯂꯩꯍꯜꯂꯣꯏ, ꯄꯨꯊꯣꯛꯂꯤꯕ ꯄꯣꯠꯂꯝꯁꯤꯡ ꯀ꯭ꯋꯥꯂꯤꯇꯤ ꯂꯩꯅ ꯄꯨꯊꯣꯛꯅꯅꯕ ꯍꯣꯠꯅꯃꯤꯟꯅꯁꯤ ꯍꯥꯏꯈꯤ꯫ 300 ꯔꯨꯄꯤꯁ, 400 ꯔꯨꯄꯤꯁ ꯑꯥꯎꯠꯁꯥꯏꯗ꯫ ꯑꯁꯦꯡꯕ ꯄꯤꯌꯣꯔ ꯑꯩꯈꯣꯏ ꯁꯤꯗꯗꯤ 180ꯗ ꯌꯣꯜꯂꯦ꯫ ꯈꯔ ꯍꯦꯟꯅ ꯌꯣꯟꯕ ꯌꯥꯗꯕ꯭ꯔꯥ? ꯑꯩꯈꯣꯏ 180 ꯐꯥꯎꯗ ꯇꯥꯡꯉꯦ ꯍꯥꯏꯕꯅꯦꯕ꯫ ꯑꯗꯨ ꯑꯣꯏꯔꯒꯗꯤ ꯃꯣꯏꯅ ꯄꯨꯁꯜꯂꯛꯏꯗꯨꯒ ꯑꯩꯅ ꯄꯨꯊꯣꯛꯏꯁꯤꯒ ꯑꯅꯤꯁꯤꯒꯤ ꯀꯔꯤ ꯈꯦꯠꯅꯩ? ꯃꯣꯏꯗꯨꯗꯤ ꯁꯤꯅꯤ, ꯑꯩꯁꯤꯅ ꯁꯤꯅꯤ꯫ ꯑꯅꯤꯗꯨ ꯌꯦꯡꯀꯥꯟꯗ ꯂꯩꯕ ꯃꯤꯗꯨꯅ ꯗꯤꯁꯥꯏꯗ ꯇꯧꯗꯣꯏꯅꯦꯕ, ꯀꯔꯝꯕ ꯊꯥꯎ ꯂꯩꯗꯣꯏꯅꯣ? Director of Research, CAU Imphal, doctor Lalita Mohan ꯒꯔꯅꯥꯌꯛꯅ ꯏꯊꯥꯏꯗ ꯏꯪ 2021-2022ꯒꯤ ꯃꯔꯨ ꯂꯣꯛꯅꯕ ꯍꯪꯒꯥꯝ ꯂꯧ ꯄꯔꯤ 10 ꯆꯥꯡꯌꯦꯡ ꯑꯣꯏꯅ ꯊꯥꯍꯟꯕ ꯍꯧꯈꯤꯕꯅꯤ꯫ ꯍꯧꯖꯤꯛꯇꯤ ꯂꯧ ꯄꯔꯤ 60ꯔꯣꯝ ꯊꯥꯔꯦ꯫ ꯃꯔꯨ ꯑꯐꯕ ꯊꯥꯕꯒ ꯂꯣꯏꯅꯅ ꯊꯥꯎ ꯃꯔꯥꯡ ꯀꯥꯏꯅ ꯄꯨꯊꯣꯛꯅꯅꯕ ꯃꯄꯥꯟ ꯂꯝꯗꯒꯤ ꯃꯔꯨ ꯀꯌꯥ ꯄꯨꯁꯤꯜꯂꯛꯂꯤ꯫ ꯑꯁꯥꯝ ꯌꯥꯎꯗꯅ ꯅꯣꯔꯠ ꯏꯁꯀꯤ ꯁ꯭ꯇꯦꯠ ꯀꯌꯥꯗ ꯊꯥꯗꯨꯅ ꯊꯥꯎ ꯁꯨꯝꯂꯤ, ꯂꯣꯏꯅꯅ ꯃꯦꯟꯇꯦꯅꯦꯟꯁ ꯄꯤꯔꯒ ꯊꯥꯎ ꯁꯨꯝꯅꯕ ꯃꯦꯆꯤꯟ ꯀꯌꯥꯁꯨ ꯄꯤꯈ꯭ꯔꯦ ꯍꯥꯏꯈꯤ꯫ ꯋꯥꯅ ꯄꯨꯊꯣꯛꯂꯤꯕ ꯄꯣꯠꯊꯣꯛꯁꯤꯡ ꯕꯖꯥꯔꯗ ꯄꯨꯊꯣꯛꯂꯒ ꯁꯦꯜꯗ ꯑꯣꯟꯊꯣꯛꯍꯟꯁꯤ ꯍꯥꯏꯈꯤ꯫ Seed को as such don't sell the seed. इसको थोड़ा प्रोसेसिंग करो। प्रोसेसिंग करने हिसाब भी किया, एक बोरी में आपको प्रोसेसिंग करके भेजेंगे तो 20,000 एक्स्ट्रा रुपीज मिलेगा। 20,000 एक्स्ट्रा रुपीज मिलेगा प्रोसेसिंग करके भेजेंगे तो। नहीं तो सीधे से भेजेंगे तो आपको 60,000 मिलेगा और प्रोसेसिंग करके भेजेंगे तो आपको 80,000 मिलेगा पर बोरी। 20,000 एक्स्ट्रा बेनिफिट है if you sell in 180 rupees. मैं इसको रिक्वेस्ट भी कर रहा हूँ, 180 रुपीज में एटलीस्ट जो प्रोसेसिंग कॉस्ट है पर लीटर के लिए 23 रुपीज प्रोसेसिंग, इसको डाल के। ꯊꯧꯔꯝ ꯑꯗꯨꯗ ꯏꯊꯥꯏꯒꯤ ꯂꯧꯃꯤ 150ꯗ ꯇꯔꯄꯣꯂꯤꯟ 50, ꯕꯦꯇ꯭ꯔꯤ ꯑꯣꯄꯔꯦꯇꯦꯗ ꯁ꯭ꯄ꯭ꯔꯦꯌꯔ ꯄꯝꯞ 20 ꯑꯃꯗꯤ ꯕꯤ ꯕꯣꯛꯁ 10ꯁꯨ ꯌꯦꯟꯊꯣꯛꯈꯤ꯫ ꯇꯨꯡꯗ NH component of AICRP on Rapeseed Mustard Scheme, COA, Iroisemba Central Agricultural University, ꯏꯝꯐꯥꯜꯒꯤ ꯃꯈꯥꯗ ICAR, Indian Institute of Rapeseed Mustard Research, Bharatpur, ꯔꯥꯖꯁꯊꯥꯟꯅ ꯐꯟꯗꯦꯗ ꯇꯧꯕ ꯏꯊꯥꯏ ꯑꯄꯨꯟꯕ ꯐꯥꯔꯃꯔ ꯏꯟꯇꯔꯦꯁ ꯒ꯭ꯔꯨꯞꯅ ꯆꯂꯥꯏꯒꯗꯕ Community Based Custom Hiring Centre of Oil Extraction Plant ꯑꯃ ꯏꯊꯥꯏ ꯕꯖꯥꯔꯗ ꯗꯤꯔꯦꯛꯇꯔ ꯑꯣꯐ ꯔꯤꯁꯔꯆ, CAU Imphal, doctor Lalita Mohan ꯒꯔꯅꯥꯌꯛꯅ ꯍꯧꯅꯕꯤ ꯃꯇꯨꯡ ꯏꯟꯅ ꯁꯪꯒꯥꯗꯨꯅ ꯈꯨꯠꯁꯤꯟꯅꯈꯤ꯫ ꯇꯨꯡꯗ ꯂꯧꯃꯤꯁꯤꯡꯅ ꯍꯪꯒꯥꯝ ꯊꯥꯔꯤꯕ ꯂꯧꯐꯝꯁꯤꯡꯗ CAUꯒꯤ ꯃꯤꯑꯣꯏꯁꯤꯡ ꯑꯃꯗꯤ ꯊꯧꯔꯝ ꯃꯄꯨꯁꯤꯡꯒ ꯂꯣꯏꯅꯅ ꯆꯠꯃꯤꯟꯅꯗꯨꯅ ꯌꯦꯡꯁꯤꯟꯃꯤꯟꯅꯈꯤ꯫ ꯃꯇꯝ ꯁꯥꯡꯅ ꯏꯝꯐꯥꯜ ꯖꯤꯔꯤ ꯂꯝꯕꯤꯗ ꯗ꯭ꯔꯥꯏꯚꯔ ꯑꯃ ꯑꯣꯏꯅ ꯆꯍꯤ 40ꯔꯣꯝ ꯍꯦꯟꯅ ꯃꯤꯌꯥꯝꯒꯤꯗꯃꯛ ꯊꯕꯛ ꯇꯧꯔꯝꯕ ꯑꯣꯏꯅꯥꯝ ꯃꯅꯤꯡ ꯂꯩꯀꯥꯏꯗꯒꯤ ꯗ꯭ꯔꯥꯏꯚꯔ ꯑꯣꯏꯅꯥꯝ ꯇꯣꯀꯤꯌꯣ, ꯆꯍꯤ 62, ꯑꯄꯣꯛꯄ ꯂꯩꯈꯤꯗ꯭ꯔꯕ ꯑꯆꯧꯅ ꯃꯁꯥꯒꯤ ꯑꯅꯥꯕ ꯑꯃꯅ ꯃꯔꯝ ꯑꯣꯏꯔꯒ ꯍꯧꯒꯠ ꯀꯥꯡꯈꯠꯄ ꯉꯝꯗꯗꯨꯅ ꯂꯩꯔꯛꯄ ꯃꯅꯤꯄꯨꯔ ꯗ꯭ꯔꯥꯏꯚꯔꯁ ꯑꯦꯁꯣꯁꯤꯌꯦꯁꯟꯅ ꯂꯥꯌꯦꯡꯕꯗ ꯃꯇꯦꯡ ꯑꯣꯏꯅꯕ ꯁꯦꯜ ꯑꯣꯏꯅ ꯂꯨꯄꯥ 10,000ꯒꯤ ꯃꯇꯦꯡ ꯄꯥꯡꯈ꯭ꯔꯦ꯫ ꯑꯣꯏꯅꯥꯝ ꯃꯅꯤꯡ ꯂꯩꯀꯥꯏꯗ ꯂꯩꯕ ꯃꯍꯥꯛꯀꯤ ꯃꯌꯨꯝꯗ ꯆꯠꯇꯨꯅ ꯃꯇꯦꯡ ꯄꯥꯡꯕ ꯈꯣꯡꯆꯠ ꯑꯗꯨꯗ MDAꯒꯤ ꯄ꯭ꯔꯁꯤꯗꯦꯟꯠ ꯁꯥꯏꯈꯣꯝ ꯕꯥꯕꯨꯗꯣꯟ, ꯑꯦꯗꯚꯥꯏꯖꯔ S ꯒꯪꯒꯥ ꯁꯤꯡ ꯑꯃꯗꯤ ꯑꯇꯩ ꯑꯦꯁꯣꯁꯤꯌꯦꯁꯟꯒꯤ ꯃꯦꯝꯕꯔ ꯀꯌꯥꯁꯨ ꯁꯔꯨꯛ ꯌꯥꯈꯤ꯫ ꯗ꯭ꯔꯥꯏꯚꯔ ꯇꯣꯀꯤꯌꯣꯒꯤ ꯏꯃꯨꯡ ꯃꯅꯨꯡꯒꯤ ꯃꯥꯏꯀꯩꯗ ꯑꯦꯁꯣꯁꯤꯌꯦꯁꯟꯅ ꯁꯦꯜꯒꯤ ꯃꯇꯦꯡ ꯄꯥꯡꯕꯤꯔꯛꯄꯒꯤꯗꯃꯛ ꯑꯦꯁꯣꯁꯤꯌꯦꯁꯟꯕꯨꯁꯨ ꯊꯥꯒꯠꯄ ꯐꯣꯡꯗꯣꯛꯂꯛꯈꯤ꯫ ꯃꯇꯦꯡ ꯄꯥꯡꯕ ꯑꯗꯨꯒ ꯃꯔꯤ ꯂꯩꯅꯅ MDAꯒꯤ ꯄ꯭ꯔꯁꯤꯗꯦꯟꯠ ꯁꯥꯏꯈꯣꯝ ꯕꯥꯕꯨꯗꯣꯟꯅ ꯗ꯭ꯔꯥꯏꯚꯔꯁꯤꯡꯅ ꯀꯠꯊꯣꯛꯄꯒ ꯂꯣꯏꯅꯅ ꯏꯔꯩꯕꯥꯛ ꯏꯔꯝꯗꯝ ꯃꯤꯌꯥꯝꯒꯤꯗꯃꯛ ꯆꯥꯅ ꯊꯛꯅꯅꯕ ꯑꯃꯗꯤ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯄꯨꯁꯤꯟꯗꯨꯅ ꯂꯥꯛꯂꯤ꯫ ꯑꯗꯨꯕꯨ ꯃꯈꯣꯏꯅ ꯑꯅꯥ ꯑꯌꯦꯛ ꯌꯥꯎꯔꯛꯄ ꯃꯇꯝꯗ ꯃꯈꯣꯏꯒꯤ ꯄꯨꯟꯁꯤꯕꯨ ꯃꯍꯧꯁꯥꯒꯤ ꯐꯤꯕꯝꯗ ꯑꯃꯨꯛ ꯍꯟꯖꯤꯟꯍꯟꯕ ꯌꯥꯅꯕ ꯋꯥꯈꯜꯂꯣꯟꯗ MDAꯅ ꯁꯦꯜꯒꯤ ꯃꯇꯦꯡ ꯑꯁꯤ ꯂꯥꯌꯦꯡꯕꯗ ꯃꯇꯦꯡ ꯑꯣꯏꯅꯕ ꯄꯥꯡꯕꯅꯤ꯫ ꯗ꯭ꯔꯥꯏꯚꯔꯁꯤꯡꯅꯁꯨ ꯏꯁꯥ ꯅꯥꯔꯛꯄ ꯉꯝꯂꯛꯇꯕ ꯌꯥꯎꯔꯛꯄ ꯍꯥꯏꯕ ꯑꯁꯤ ꯇꯝꯕ ꯉꯝꯕ ꯅꯠꯇꯦ꯫ ꯃꯔꯝ ꯑꯗꯨꯅ MDAꯅ ꯗ꯭ꯔꯥꯏꯚꯔꯁꯤꯡꯗꯒꯤ ꯃꯇꯦꯡ ꯈꯔ ꯈꯔ ꯅꯤꯔꯛꯄ ꯃꯇꯦꯡ ꯄꯥꯡꯕꯤꯔꯛꯀꯅꯤ ꯍꯥꯏꯕ ꯑꯁꯤ ꯑꯦꯁꯣꯁꯤꯌꯦꯁꯟꯒꯤ ꯊꯥꯖꯕꯅꯤ ꯍꯥꯏꯈꯤ꯫ ꯃꯤꯌꯥꯝꯒꯤꯗꯃꯛꯇ ꯀꯠꯊꯣꯛꯇꯅ ꯂꯥꯛꯑꯕ ꯄꯨꯟꯁꯤꯁꯤ ꯀꯔꯝꯍꯥꯏꯅ ꯇꯧꯔꯒ ꯃꯁꯤ ꯑꯃꯨꯛꯇꯪ ꯀꯟꯕ ꯌꯥꯕꯒꯦ ꯍꯥꯏꯕꯁꯤꯒꯤ ꯋꯥꯈꯜꯂꯣꯟꯗ ꯑꯩꯈꯣꯏꯅ ꯑꯉꯝꯕ ꯃꯇꯦꯡ ꯈꯔ ꯄꯤꯔꯦꯔꯒ ꯑꯅꯥꯕꯁꯤ ꯊꯨꯅ ꯐꯕ ꯑꯣꯏꯔꯁꯅꯨ ꯍꯥꯏꯗꯅ ꯃꯇꯦꯡ ꯑꯉꯝꯕ ꯈꯔ ꯄꯥꯡꯖꯔꯕꯅꯤ꯫ ꯑꯩꯈꯣꯏꯅ ꯄꯥꯡꯖꯔꯤꯕꯁꯤ ꯇꯁꯦꯡꯕꯗꯤ ꯗ꯭ꯔꯥꯏꯚꯔꯁꯤꯡꯅ ꯑꯩꯈꯣꯏꯗ ꯑꯉꯝꯕ 50 ꯑꯃ 100 ꯑꯃ ꯈꯔ ꯈꯔ ꯊꯥꯗꯔꯝꯕꯁꯤꯡꯗꯣ ꯃꯗꯨꯅ ꯄꯨꯟꯁꯤꯜꯂꯦꯔꯒ ꯑꯅꯥ ꯑꯌꯦꯛ ꯌꯥꯎꯔꯛꯄ, ꯑꯁꯤ ꯑꯅꯥ ꯌꯥꯎꯔꯛꯄ ꯃꯇꯝꯗ ꯑꯉꯝꯕ ꯃꯇꯦꯡ ꯑꯩꯈꯣꯏꯅ ꯑꯗꯨꯃꯥꯏꯅ ꯄꯥꯡꯖꯕꯅꯤ꯫ ꯑꯗꯨꯅ ꯗ꯭ꯔꯥꯏꯚꯔꯁꯤꯡꯒꯤ ꯃꯥꯏꯀꯩꯗꯒꯤꯁꯨ ꯄꯨꯝꯅꯃꯛꯁꯤ ꯑꯩꯈꯣꯏꯁꯨ ꯑꯅꯥꯕ ꯑꯌꯦꯛꯄ ꯍꯥꯏꯕꯁꯤ, ꯁꯤꯕ ꯅꯥꯕ ꯍꯥꯏꯁꯤ ꯇꯝꯕ ꯉꯝꯗꯦ ꯍꯥꯏꯁꯤ ꯈꯜꯂꯦꯔꯒ ꯑꯩꯈꯣꯏꯒꯤ ꯃꯅꯤꯄꯨꯔ ꯗ꯭ꯔꯥꯏꯚꯔ ꯑꯦꯁꯣꯁꯤꯌꯦꯁꯟꯅ ꯒꯦꯠꯇ ꯂꯦꯞꯄꯦꯔꯒ ꯃꯌꯥꯝꯗꯒꯤ ꯃꯇꯦꯡ ꯈꯔ ꯈꯔ ꯅꯤꯕꯁꯤ ꯊꯋꯥꯏ ꯍꯛꯆꯥꯡ ꯌꯥꯎꯅ ꯍꯌꯦꯡ ꯑꯩꯈꯣꯏꯗꯁꯨ ꯃꯣꯏꯅ ꯄꯤꯔꯛꯀꯗꯕꯅꯤꯀꯣ ꯍꯥꯏꯕ ꯋꯥꯈꯜꯂꯣꯟꯁꯤ ꯈꯟꯕꯤꯔꯒ ꯄꯥꯡꯉꯛꯀꯅꯤ ꯍꯥꯏꯕ ꯑꯁꯥꯒ ꯂꯣꯏꯅꯅ ꯗ꯭ꯔꯥꯏꯚꯔ ꯏꯆꯤꯜ ꯏꯅꯥꯎꯁꯤꯡꯗꯁꯨ ꯄꯥꯎꯖꯦꯜꯁꯤ ꯄꯤꯖꯔꯤ꯫ ꯊꯣꯡꯖꯨ ꯀꯦꯟꯗ꯭ꯔꯒꯤ ꯃꯅꯨꯡ ꯆꯟꯕ ꯑꯣꯀ꯭ꯔꯝ ꯆꯨꯊꯦꯛꯇꯒꯤ ꯕꯥꯁꯤꯈꯣꯡ ꯐꯥꯎꯕꯒꯤ ꯂꯝꯕꯤ ꯁꯦꯝꯗꯕꯒꯤ ꯃꯤꯌꯥꯝꯅ ꯂꯝꯕꯤ ꯊꯤꯡꯖꯤꯟꯈ꯭ꯔꯦ꯫ ꯏꯝꯐꯥꯜ ꯏꯁ ꯗꯤꯁꯇ꯭ꯔꯤꯛꯀꯤ ꯊꯣꯡꯖꯨ ꯀꯦꯟꯗ꯭ꯔꯒꯤ ꯃꯅꯨꯡ ꯆꯟꯕ ꯑꯇꯣꯞꯄ ꯀꯦꯟꯗ꯭ꯔꯒ ꯐꯥꯎꯅꯕꯒꯤ ꯃꯔꯨ ꯑꯣꯏꯕ ꯂꯝꯕꯤ ꯑꯣꯏꯔꯤꯕ ꯑꯣꯀ꯭ꯔꯝ ꯆꯨꯊꯦꯛꯇꯒꯤ ꯕꯥꯁꯤꯈꯣꯡ ꯐꯥꯎꯕꯒꯤ ꯂꯝꯕꯤ ꯑꯁꯤ ꯊꯥ ꯈꯔꯒꯤ ꯃꯃꯥꯡꯗꯒꯤ ꯅꯨꯡ ꯊꯥꯔꯝꯕꯗꯒꯤ ꯃꯈꯥ ꯇꯥꯅ ꯃꯔꯤ ꯂꯩꯅꯕꯁꯤꯡꯅ ꯌꯦꯡꯁꯤꯟꯈꯤꯗꯕꯗꯒꯤ ꯆꯠꯊꯣꯛ ꯆꯠꯁꯤꯟ ꯇꯧꯕꯗ ꯈꯨꯗꯣꯡꯆꯥꯗꯕ ꯈꯛ ꯅꯠꯇꯅ ꯂꯝꯕꯤꯒꯤ ꯅꯥꯛꯌꯦꯠꯇ ꯂꯩꯔꯤꯕ ꯃꯤꯑꯣꯏꯁꯤꯡꯅ ꯎꯐꯨꯜꯅ ꯃꯔꯝ ꯑꯣꯏꯔꯒ ꯂꯥꯏꯅꯥꯁꯤꯡ ꯅꯥꯔꯛꯄꯒꯤ ꯃꯔꯝ ꯑꯣꯏꯔꯛꯂꯤꯕ ꯑꯁꯤꯒꯤ ꯃꯥꯌꯣꯛꯇ ꯃꯤꯌꯥꯝꯅ ꯂꯝꯕꯤ ꯊꯤꯡꯖꯤꯟꯈ꯭ꯔꯦ, ꯒꯥꯔꯤ ꯑꯃꯠꯇ ꯆꯠꯍꯟꯈꯤꯗ꯭ꯔꯦ꯫ ꯂꯝꯕꯤ ꯊꯤꯡꯕ ꯑꯗꯨꯗ ꯁꯔꯨꯛ ꯌꯥꯈꯤꯕ KH ꯕꯤꯖꯦꯟꯇꯤ ꯀꯧꯕꯤ ꯑꯃꯅ ꯂꯝꯕꯤ ꯑꯁꯤ ꯊꯥ ꯈꯔꯒꯤ ꯃꯃꯥꯡꯗ ꯅꯨꯡ ꯊꯥꯕꯤꯔꯝꯈꯤ, ꯃꯔꯛꯇ ꯂꯝꯕꯤꯗ ꯏꯁꯤꯡ ꯆꯥꯏꯔꯝꯕ ꯌꯥꯎꯔꯝꯈꯤ, ꯑꯗꯨꯕꯨ ꯍꯧꯖꯤꯛꯇꯤ ꯂꯝꯕꯤꯗ ꯏꯁꯤꯡꯁꯨ ꯆꯥꯏꯔꯛꯈꯤꯗ꯭ꯔꯦ, ꯃꯇꯝ ꯆꯥꯅ ꯂꯣꯏꯁꯤꯟꯕꯁꯨ ꯂꯣꯏꯁꯤꯟꯈꯤꯗ꯭ꯔꯦ꯫ ꯃꯁꯤꯅ ꯃꯔꯝ ꯑꯣꯏꯔꯒ ꯂꯝꯕꯤꯒꯤ ꯅꯥꯀꯜꯗ ꯂꯩꯔꯤꯕꯁꯤꯡ ꯒꯥꯔꯤ ꯆꯠꯈꯤꯕꯒ ꯎꯐꯨꯜꯅ ꯂꯩꯕ ꯉꯝꯗ꯭ꯔꯦ꯫ ꯑꯉꯥꯡ ꯑꯍꯜ ꯈꯥꯛꯇꯅ ꯂꯥꯏꯅꯥꯁꯤꯡ ꯅꯥꯔꯦ꯫ ꯃꯔꯤ ꯂꯩꯅꯕꯁꯤꯡꯅ ꯑꯊꯨꯕꯗ ꯂꯝꯕꯤ ꯑꯁꯤ ꯁꯦꯝꯕ ꯂꯣꯏꯁꯤꯟꯕꯤꯌꯨ, ꯂꯣꯏꯁꯤꯟꯗ꯭ꯔꯕꯗꯤ ꯃꯇꯝ ꯀꯛꯇꯅ ꯂꯝꯕꯤ ꯊꯤꯡꯖꯤꯜꯂꯒꯅꯤ ꯍꯥꯏꯈꯤ꯫ ꯍꯦꯛꯇ ꯉꯥꯏꯍꯥꯛꯇ ꯒꯥꯔꯤ ꯆꯠꯈꯤꯕꯁꯦ ꯎꯐꯨꯟꯁꯤꯅ ꯄꯨꯡꯃꯝ ꯃꯝꯃꯕꯅꯦꯕ ꯑꯩꯈꯣꯏ ꯁꯤ ꯂꯝꯕꯤꯁꯦ꯫ ꯑꯗꯨꯕꯨ ꯁꯨꯝ ꯊꯨꯅ ꯇꯧꯕꯤꯔꯛꯀꯗ꯭ꯔꯥ ꯍꯥꯏꯅ ꯑꯩꯈꯣꯏ ꯅꯍꯥꯟꯈꯩ ꯈꯥꯡꯖꯕꯅꯤ꯫ ꯏꯁꯤꯡ ꯈꯔ ꯈꯔ ꯆꯥꯏꯕꯤꯔꯝꯕꯁꯨ ꯆꯥꯏꯗ꯭ꯔꯦ꯫ ꯑꯗꯨꯅ ꯍꯧꯖꯤꯛꯁꯦ ꯑꯅꯝꯕꯅ ꯑꯉꯥꯡ ꯑꯣꯏꯔꯣ ꯑꯍꯜ ꯑꯣꯏꯔꯣ ꯂꯣꯏꯅ ꯅꯥꯗꯅ ꯑꯩꯈꯣꯏꯁꯦ ꯌꯥꯝꯅ ꯋꯥꯔꯦꯕ꯫ ꯂꯝꯕꯤꯁꯤꯗꯤ ꯍꯦꯛꯇ ꯑꯇꯠ ꯑꯈꯝ ꯂꯩꯇꯉꯩ ꯒꯥꯔꯤꯁꯦ ꯆꯠꯂꯤꯕ꯫ ꯇꯥꯇꯥ ꯑꯆꯧ ꯑꯆꯧꯕꯁꯦ ꯗꯁ ꯆꯀꯥꯁꯤꯡꯁꯦ ꯍꯦꯛꯇ ꯅꯣꯡꯃꯗ ꯀꯌꯥꯔꯛꯅꯣꯕ ꯁꯤꯗ ꯆꯠꯂꯤꯁꯦ꯫ ꯑꯗꯨꯅ ꯑꯩꯈꯣꯏꯁꯦ ꯎꯐꯨꯟꯅ ꯈꯥꯡꯕ ꯉꯝꯗ꯭ꯔꯦꯕ꯫ ꯑꯊꯨꯕ ꯃꯇꯝꯗ ꯃꯤꯠꯌꯦꯡ ꯆꯪꯕꯤꯌꯨ, ꯊꯨꯅ ꯁꯦꯝꯕꯤꯌꯨ, ꯅꯠꯇ ꯇꯥꯔꯒꯗꯤ ꯑꯩꯈꯣꯏ ꯃꯈꯥ ꯇꯥꯅ ꯑꯗꯨꯝ ꯕꯟꯁꯦ ꯑꯗꯨꯝ ꯇꯧꯒꯅꯤ꯫ ꯍꯧꯖꯤꯛ ꯑꯇꯦꯟꯕ ꯕ꯭ꯔꯦꯛ ꯑꯃꯇꯪ ꯂꯧꯃꯤꯟꯅꯁꯤ꯫ ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯅꯦꯛꯁꯇꯦꯛ TMTꯅ ꯆꯦꯛꯁꯤꯟꯅ ꯉꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯗꯨꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯅꯦꯛꯁꯇꯦꯛ TMTꯅ ꯉꯥꯛ ꯁꯦꯜꯂꯤ꯫ ꯅꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯅꯦꯛꯁꯇꯦꯛ TMT, strength is in the grip. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ꯫ 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯕ꯭ꯔꯦꯛꯀꯤ ꯃꯇꯨꯡ ꯃꯈꯥ ꯇꯥꯔꯛꯄ ꯄꯥꯎꯗ, Regional Institute of Medical Sciences, RIMS, ꯏꯝꯐꯥꯜꯅ ꯁꯤꯟꯗꯨꯅ ꯋꯥꯔꯜꯗ ꯀꯤꯗꯅꯤ ꯗꯦ 2026 health camp cum organ donation awareness campaign ꯃꯥꯏ ꯄꯥꯛꯅ ꯋꯥꯏꯅꯦꯝ ꯔꯣꯡꯃꯩ ꯅꯥꯒꯥ ꯚꯤꯂꯦꯖ ꯑꯃꯗꯤ ꯕꯨꯡꯇꯦ ꯆꯤꯔꯨ ꯅꯝꯕꯣꯜ, ꯕꯤꯁꯅꯨꯄꯨꯔ ꯗꯤꯁꯇ꯭ꯔꯤꯛꯇ Kidney Health for All, Caring for People, Protecting the Planet ꯍꯥꯏꯕ ꯊꯤꯝꯗ ꯃꯈꯥꯗ ꯄꯥꯡꯊꯣꯛꯈ꯭ꯔꯦ꯫ ꯊꯧꯔꯝ ꯑꯁꯤ ꯔꯨꯔꯦꯜ ꯀꯝꯃ꯭ꯌꯨꯅꯤꯇꯤꯁꯇ ꯀꯤꯗꯅꯤ ꯍꯦꯜꯊ ꯑꯃꯗꯤ ꯗꯔꯀꯥꯔ ꯑꯣꯏꯕ ꯍꯦꯜꯊ ꯀꯦꯌꯔꯒꯤ ꯃꯇꯥꯡꯗ ꯈꯪꯍꯟꯅꯕ ꯄꯥꯡꯊꯣꯛꯄ ꯊꯧꯔꯝꯅꯤ꯫ ꯀꯦꯝꯞ ꯑꯗꯨꯗ ꯃꯦꯗꯤꯁꯤꯟ, ꯄꯦꯗꯤꯌꯥꯇ꯭ꯔꯤꯛꯁ, Obstetrics and Gynecology, Surgery, Orthopedic, Dermatology ꯑꯃꯗꯤ ENTꯒꯤ ꯌꯥꯎꯅ ꯁ꯭ꯄꯦꯁꯤꯌꯦꯂꯤꯁ ꯗꯣꯛꯇꯔꯁꯤꯡꯅ ꯁꯔꯨꯛ ꯌꯥꯗꯨꯅ ꯐ꯭ꯔꯤ OPD consultation ꯑꯃꯗꯤ ꯃꯦꯗꯤꯀꯦꯜ ꯆꯦꯛꯑꯞ ꯇꯧꯈꯤ꯫ ꯆꯥꯎꯔꯥꯛꯅ ꯃꯤꯑꯣꯏ 150 ꯔꯣꯝꯅ ꯁꯔꯨꯛ ꯌꯥꯗꯨꯅ health care services, medical advice, treatment ꯑꯃꯗꯤ ꯗꯔꯀꯥꯔ ꯂꯩꯕ ꯍꯤꯗꯥꯛ ꯂꯥꯡꯊꯛꯀꯤ ꯃꯇꯥꯡꯗ ꯈꯪꯍꯟꯕꯒ ꯂꯣꯏꯅꯅ ꯂꯦꯝꯅ ꯍꯤꯗꯥꯛ ꯂꯥꯡꯊꯛꯁꯤꯡꯁꯨ ꯐꯪꯍꯟꯈꯤ꯫ ꯊꯧꯔꯝꯒꯤ ꯁꯔꯨꯛ ꯑꯃ ꯑꯣꯏꯅ ꯍꯦꯜꯊ ꯀꯦꯌꯔ ꯄ꯭ꯔꯣꯐꯦꯁꯅꯦꯜꯁꯤꯡꯅ ꯑꯣꯔꯒꯥꯟ ꯑꯃꯗꯤ ꯇꯤꯁꯨ ꯗꯣꯅꯦꯁꯟ ꯍꯥꯏꯕꯒꯤ ꯃꯇꯥꯡꯗ ꯑꯦꯋꯦꯔꯅꯦꯁ ꯑꯃꯁꯨ ꯄꯥꯡꯊꯣꯛꯈꯤ꯫ ꯆꯍꯤ ꯈꯨꯗꯤꯡꯒꯤ YIGP ꯀꯣꯟꯊꯧꯖꯝꯅ ꯆꯠꯊꯔꯛꯄꯒꯨꯝ ꯆꯍꯤ ꯑꯁꯤꯒꯤ ꯑꯣꯏꯅꯁꯨ 16ꯂꯛ ꯁꯨꯕ ꯑꯣꯏꯅ YIGP ꯀꯣꯟꯊꯧꯖꯝꯅ ꯁꯤꯟꯗꯨꯅ YIGP trophy 2026 Konthoujam ꯃꯅꯤꯡ ꯂꯩꯀꯥꯏꯗ ꯂꯩꯕ YIGP ꯄ꯭ꯂꯦꯒ꯭ꯔꯥꯎꯟꯗ ꯍꯧꯗꯣꯛꯄꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯒꯤ ꯃꯅꯨꯡ ꯆꯟꯅ ꯊꯥꯡ ꯇꯥ ꯑꯃꯁꯨꯡ ꯀꯜꯆꯔꯦꯜ ꯗꯥꯟꯁꯁꯨ ꯄꯥꯡꯊꯣꯛꯈꯤ꯫ ꯊꯧꯔꯝ ꯑꯗꯨꯒꯤ ꯆꯤꯐ ꯒꯦꯁ ꯑꯣꯏꯈꯤꯕ ꯑꯣꯏꯅꯥꯝ ꯑꯣꯄꯦꯟꯖꯤꯠꯅ ꯑꯐꯕ ꯈꯨꯟꯅꯥꯏ ꯑꯃ ꯁꯦꯝꯕꯗ ꯁ꯭ꯄꯣꯔꯠꯁꯅ ꯑꯆꯧꯕ ꯊꯧꯗꯥꯡ ꯂꯧꯔꯤ, ꯁ꯭ꯄꯣꯔꯠꯁꯅ ꯍꯛꯆꯥꯡ ꯑꯃꯁꯨꯡ ꯋꯥꯈꯜ ꯐꯍꯟꯕꯗ ꯅꯠꯇꯅ ꯊꯕꯛ ꯐꯪꯕꯒꯤ ꯆꯥꯡꯁꯨ ꯍꯦꯟꯒꯠꯍꯜꯂꯤ꯫ ꯃꯥꯂꯦꯝꯗ ꯏꯟꯗꯤꯌꯥꯕꯨ ꯁ꯭ꯄꯣꯔꯠꯁꯀꯤ ꯂꯝꯗ ꯁꯛ ꯇꯥꯛꯄꯗ ꯃꯅꯤꯄꯨꯔꯒꯤ ꯁꯥꯟꯅꯔꯣꯏꯁꯤꯡꯅ ꯑꯆꯧꯕ ꯊꯧꯗꯥꯡ ꯂꯧꯔꯤ꯫ ꯇꯨꯡꯗ ꯍꯧꯔꯛꯂꯤꯕ ꯁꯥꯟꯅꯔꯣꯏꯁꯤꯡ ꯍꯦꯟꯅ ꯐꯕ ꯃꯥꯏꯀꯩꯗ ꯆꯠꯅꯅꯕ ꯍꯣꯠꯅꯕꯗ ꯃꯌꯥꯝ ꯄꯨꯟꯅ ꯊꯧꯗꯥꯡ ꯂꯧꯃꯤꯟꯅꯁꯤ ꯍꯥꯏꯈꯤ꯫ ꯁ꯭ꯄꯣꯔꯠꯅꯤꯕꯨ ꯍꯥꯏꯔꯗꯤ ꯑꯩꯈꯣꯏꯒꯤ ꯃꯅꯤꯄꯨꯔꯗ ꯂꯣꯏꯅꯃꯛ ꯊꯋꯥꯏ ꯍꯛꯆꯥꯡ ꯀꯠꯊꯣꯛꯄ ꯑꯗꯨꯒꯨꯝꯕ ꯁ꯭ꯇꯦꯠ ꯑꯃꯅꯤ꯫ ꯄꯤꯛꯈ꯭ꯔꯕ ꯑꯇꯣꯞꯄ ꯁ꯭ꯇꯦꯠ ꯑꯃꯒꯤ ꯗꯤꯁꯇ꯭ꯔꯤꯛ ꯑꯃꯅ ꯍꯦꯟꯅ ꯆꯥꯎꯕ ꯃꯅꯤꯄꯨꯔꯁꯤꯗꯒꯤ ꯄꯨꯊꯣꯛꯂꯤꯕ ꯑꯩꯈꯣꯏꯒꯤ ꯁꯥꯟꯅꯔꯣꯏ ꯃꯌꯥꯝ ꯑꯁꯤ ꯏꯚꯦꯟꯠ ꯈꯨꯗꯤꯡꯃꯛꯇ ꯑꯇꯣꯞꯄ ꯁ꯭ꯇꯦꯠꯅ ꯍꯦꯟꯖꯟꯕ ꯌꯥꯗ꯭ꯔꯕ ꯑꯗꯨꯒꯨꯝꯕ ꯂꯩꯕꯥꯛ ꯑꯃꯅꯤ꯫ ꯂꯥꯟꯅ ꯆꯍꯤ 3 ꯅꯪꯍꯜꯂꯕ, ꯀꯣꯚꯤꯗꯅ ꯆꯍꯤ ꯀꯌꯥ ꯑꯃ ꯑꯩꯈꯣꯏꯗ ꯆꯩꯊꯦꯡ ꯄꯤꯔꯕꯁꯨ, ꯑꯩꯈꯣꯏꯒꯤ ꯁ꯭ꯄꯣꯔꯠ ꯑꯁꯤꯗꯗꯤ ꯑꯩꯈꯣꯏ ꯑꯇꯥꯕ ꯂꯩꯍꯜꯂꯣꯏ ꯍꯥꯏꯗꯅ ꯍꯧꯔꯛꯂꯤꯕ ꯅꯍꯥꯔꯣꯜ ꯑꯃꯗꯤ ꯍꯧꯈ꯭ꯔꯕ ꯄꯨꯝꯅꯃꯛꯅꯁꯨ ꯑꯩꯈꯣꯏꯒꯤ ꯁ꯭ꯄꯣꯔꯠꯁꯤꯗꯕꯨ ꯊꯋꯥꯏ ꯍꯛꯆꯥꯡ ꯌꯥꯎꯅ ꯍꯣꯠꯅꯗꯨꯅ ꯉꯁꯤꯗꯤ ꯐꯝꯕꯥꯛ ꯊꯛꯇ, ꯃꯥꯂꯦꯝꯒꯤ ꯐꯝꯕꯥꯛ ꯊꯛꯇ ꯑꯆꯧꯕ ꯐꯝꯐꯝ ꯑꯃ ꯀꯟꯗꯅ ꯊꯝꯕꯤꯔꯤ꯫ ꯑꯩꯈꯣꯏ ꯄꯨꯝꯅꯃꯛꯅ ꯆꯥꯎꯈꯠꯐꯝ ꯊꯣꯛꯏ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯕꯤꯁꯅꯨꯄꯨꯔ ꯗꯤꯁꯇ꯭ꯔꯤꯛꯀꯤ ꯏꯊꯥꯏꯗ ꯐꯥꯔꯃꯔꯁ ꯐꯤꯜꯗ ꯗꯦ ꯄꯥꯡꯊꯣꯛꯈ꯭ꯔꯦ꯫ ꯂꯧꯃꯤꯁꯤꯡꯗ ꯂꯧ ꯎꯕꯗ ꯆꯪꯗꯕ ꯌꯥꯗ꯭ꯔꯕ ꯄꯣꯠꯂꯝ ꯀꯌꯥ ꯌꯦꯟꯊꯣꯛꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫